ꯌꯥꯝ ꯇꯣꯏꯅ ꯍꯪꯕꯤꯔꯤꯕ ꯍꯧꯖꯤꯛꯀꯤ ꯃꯇꯝꯁꯤꯗꯩꯗ ꯑꯩꯈꯣꯏꯒꯤ ꯋꯥꯍꯤꯛ ꯇꯥꯕꯗꯒꯤ ꯑꯩꯈꯣꯏ ꯀꯔꯝꯕ ꯍꯤꯗꯥꯛꯅ ꯁꯤꯖꯤꯟꯅꯔꯒ ꯀꯃꯥꯏꯅ ꯉꯥꯛꯊꯣꯛꯀꯗꯒꯦ ꯍꯥꯏꯕ ꯀ꯭ꯋꯦꯁꯟ ꯑꯃ ꯌꯥꯝ ꯀꯟꯅ ꯑꯩꯈꯣꯏꯗ ꯍꯪꯉꯛꯏꯕ ꯀ꯭ꯋꯦꯁꯟꯗꯨꯒꯤꯗꯃꯛꯇ ꯑꯩꯈꯣꯏꯅ ꯃꯃꯥꯡꯗ ꯎꯕꯤꯔꯤꯕ ꯑꯦꯀ꯭ꯔꯣꯁ ꯑꯦꯛꯁ ꯍꯥꯏꯔꯤꯕ ꯍꯤꯗꯥꯛꯁꯦ ꯑꯩꯈꯣꯏ ꯃꯃꯥꯡꯗꯁꯨ ꯍꯥꯏꯐꯦꯠ ꯄꯟꯖꯈꯤꯕꯗꯨꯅꯤ ꯍꯥꯏꯔꯤꯕ ꯑꯦꯀ꯭ꯔꯣꯁ ꯑꯦꯛꯁ ꯍꯥꯏꯔꯤꯕ ꯍꯤꯗꯥꯛꯁꯤꯒꯤ ꯕꯦꯅꯤꯐꯤꯠ ꯑꯃꯗꯤ ꯃꯥ ꯃꯇꯧ ꯀꯔꯝꯅ ꯁꯤꯖꯤꯟꯅꯒꯗꯒꯦ ꯍꯥꯏꯕ ꯄꯣꯠ ꯑꯗꯨ ꯑꯩ ꯁꯝꯂꯞꯅ ꯍꯥꯏꯖꯒꯦ ꯑꯦꯀ꯭ꯔꯣꯁ ꯑꯦꯛꯁ ꯍꯥꯏꯔꯤꯕ ꯍꯤꯗꯥꯛꯁꯤ ꯄ꯭ꯔꯣꯐꯥꯏꯂꯦꯇꯤꯛ ꯍꯥꯏꯕ ꯇꯥꯔꯦ ꯃꯔꯝꯗꯤ ꯑꯩꯈꯣꯏꯒꯤ ꯋꯥꯍꯤꯛꯁꯤꯅ ꯇꯥꯔꯛꯇ꯭ꯔꯤꯉꯩ ꯃꯃꯥꯡꯗꯒꯤ ꯍꯥꯟꯅ ꯁꯤꯖꯤꯟꯅꯔꯀꯥꯟꯗ ꯍꯦꯟꯅ ꯍꯥꯏꯗꯤ ꯏꯐꯦꯛꯇꯤꯞ ꯑꯣꯏꯕ ꯍꯥꯏꯇꯥꯔꯦ ꯄꯥꯔꯛꯇ꯭ꯔꯤꯉꯩ ꯂꯧꯅ ꯅꯨꯃꯤꯠ 65ꯗꯒꯤꯅ ꯍꯨꯝꯐꯨꯅꯤꯒꯨꯝꯕ ꯁꯨꯈ꯭ꯔꯕ ꯍꯥꯏꯗꯤ ꯂꯧꯐꯝꯗ ꯑꯩꯈꯣꯏ ꯍꯥꯏꯔꯤꯕ ꯑꯦꯀ꯭ꯔꯣꯁ ꯑꯦꯛꯁ ꯍꯥꯏꯔꯤꯕ ꯍꯤꯗꯥꯛꯁꯦ ꯑꯩꯈꯣꯏ ꯋꯥꯍꯤꯛꯀꯤꯗꯃꯛꯇ ꯏꯁꯄꯤꯁꯤꯌꯦꯜꯂꯤ ꯑꯩꯈꯣꯏꯒꯤ BPH ꯍꯥꯏꯔꯤꯕ ꯕ꯭ꯔꯥꯎꯟ ꯄ꯭ꯂꯥꯟ ꯍꯣꯄꯔ ꯍꯥꯏꯕꯗꯤ ꯃꯩꯇꯩꯂꯣꯟꯗ ꯑꯩꯈꯣꯏꯅ ꯍꯥꯏꯔꯒꯗꯤ ꯋꯥꯍꯤꯛ ꯍꯥꯏꯅ ꯈꯪꯅꯔꯤꯕ ꯇꯤꯟ ꯁꯛꯀꯤꯡ ꯄꯦꯁ ꯍꯥꯏꯇꯥꯔꯦ ꯑꯩꯈꯣꯏꯒꯤ ꯐꯧꯗ ꯈ꯭ꯋꯥꯏꯗꯒꯤ ꯑꯃꯥꯡ ꯑꯇꯥ ꯊꯣꯛꯍꯟꯕ ꯐꯧ ꯄꯥꯝꯕꯤꯗ ꯈ꯭ꯋꯥꯏꯗꯒꯤ ꯉꯁꯤꯐꯥꯎꯗ ꯂꯧꯃꯤꯅ ꯈ꯭ꯋꯥꯏꯗꯒꯤ ꯃꯤꯄꯥꯏꯅꯔꯤꯕ ꯍꯥꯏꯔꯤꯕ ꯇꯤꯟ ꯃꯈꯜꯁꯤꯗꯒꯤ ꯃꯔꯨ ꯐꯪꯅ ꯃꯨꯊꯠꯄ ꯉꯝꯅꯅꯕ ꯍꯥꯏꯕ ꯉꯝꯂꯕ ꯍꯤꯗꯥꯛ ꯑꯦꯀ꯭ꯔꯣꯁ ꯑꯦꯛꯁ ꯍꯥꯏꯔꯤꯕ ꯍꯤꯗꯥꯛꯁꯤꯅꯤ ꯑꯗꯣ ꯍꯥꯏꯔꯤꯕ ꯍꯤꯗꯥꯛꯁꯤꯒꯤ ꯑꯩꯈꯣꯏ ꯁꯤꯖꯤꯟꯅꯒꯗꯕꯒꯤ ꯃꯑꯣꯡꯁꯦ ꯑꯩ ꯍꯥꯏꯖꯒꯦ ꯂꯧꯅ ꯅꯨꯃꯤꯠ 55 to 60 ꯗꯦꯖ ꯁꯨ ꯇꯥꯔꯒꯗꯤ ꯋꯥꯍꯤꯛ ꯁꯨꯡꯇꯥ ꯇꯥꯗ꯭ꯔꯤꯕ ꯂꯧꯐꯝ ꯑꯣꯏꯔꯒꯁꯨ ꯍꯥꯏꯔꯤꯕ ꯍꯤꯗꯥꯛ ꯑꯁꯤ ꯁꯤꯖꯤꯟꯅꯕꯤꯕ ꯌꯥꯔꯦ ꯑꯃꯗꯤ ꯂꯧꯗꯨꯗ ꯍꯥꯟꯅ ꯑꯣꯜꯔꯦꯗꯤ ꯋꯥꯍꯤꯛꯁꯦ ꯇꯥꯈꯤꯕ ꯑꯣꯏꯇꯥꯔꯒꯁꯨ ꯍꯥꯏꯔꯤꯕ ꯍꯤꯗꯥꯛꯁꯤ ꯑꯗꯨꯝ ꯁꯤꯖꯤꯟꯅꯕ ꯌꯥꯏ ꯍꯥꯏꯔꯤꯕ ꯍꯤꯗꯥꯛꯁꯤ ꯑꯩꯈꯣꯏ ꯃꯤꯑꯣꯏꯕꯗ ꯀꯥꯟꯅꯕ ꯄꯤꯕ ꯉꯥ ꯊꯔꯣꯏ ꯇꯤꯟꯊ꯭ꯔꯣꯛꯅꯆꯤꯡꯕ ꯑꯩꯈꯣꯏꯗ ꯀꯥꯟꯅꯕ ꯄꯤꯕ ꯖꯤꯕꯁꯤꯡꯗ ꯍꯥꯏꯔꯤꯕ ꯍꯤꯗꯥꯛꯁꯤꯅ ꯍꯥꯏꯗꯤ ꯃꯥꯡꯍꯟ ꯇꯥꯍꯟꯕ ꯁꯤꯍꯟꯕꯒꯤ ꯑꯃꯠꯇ ꯂꯩꯇꯦ ꯃꯃꯥꯡ ꯆꯍꯤ ꯑꯃ ꯑꯅꯤꯗ ꯑꯩꯈꯣꯏꯅ ꯍꯥꯏꯔꯤꯕ ꯍꯤꯗꯥꯛꯁꯤ ꯑꯣꯜꯔꯦꯗꯤ ꯃꯥꯏ ꯄꯥꯛꯂꯕ ꯍꯤꯗꯥꯛ ꯑꯃꯅꯤ ꯍꯥꯏꯖꯕ ꯇꯥꯔꯦ ꯑꯗꯣ ꯁꯤꯖꯤꯟꯅꯕꯒꯤ ꯃꯑꯣꯡꯁꯤ 120 ꯒ꯭ꯔꯥꯝꯗ ꯂꯥꯛꯏ 120 ꯒ꯭ꯔꯥꯝꯁꯤ ꯄꯝ 5 ꯊꯣꯛꯄꯤꯒꯗꯕꯅꯤ ꯄꯝ 5ꯁꯤ ꯁꯪꯒꯝ ꯑꯃꯗ ꯊꯨꯝꯅ ꯐꯖꯅ ꯆꯥꯏꯕꯤꯒꯗꯕꯅꯤ ꯑꯗꯨꯒ ꯂꯣꯏꯅꯅ ꯍꯥꯏꯔꯤꯕ ꯑꯦꯀ꯭ꯔꯣꯁ ꯑꯦꯛꯁ ꯑꯁꯤ ꯑꯩꯈꯣꯏ ꯃꯥꯔꯀꯦꯠꯇ ꯑꯦꯚꯥꯏꯂꯦꯕꯜ ꯐꯖꯅ ꯑꯣꯏꯔꯒ ꯂꯩꯔꯦ ꯑꯀꯨꯞꯄ ꯃꯔꯣꯜꯒꯤꯗꯃꯛ AR Agroꯒꯤ ꯄꯤꯖꯔꯤꯕ ꯀꯟꯇꯦꯛ ꯅꯝꯕꯔ 9077717133ꯗ ꯀꯣꯜ ꯑꯃꯗꯤ ꯋꯥꯆꯞꯀꯤ ꯈꯨꯠꯊꯥꯡꯗ ꯄꯥꯎ ꯐꯥꯎꯕꯤꯔꯛꯎ